ꯉꯔꯥꯡ ꯅꯨꯃꯤꯗꯥꯡꯋꯥꯏꯔꯝ ꯐꯣꯡꯈꯤꯕ ꯄꯥꯟꯗꯝ ꯄꯥꯎꯆꯦꯗꯒꯤ ꯃꯔꯨꯑꯣꯏꯕ ꯄꯥꯎ ꯈꯔ ꯈꯟꯒꯠꯆꯔꯒ ꯃꯌꯥꯝꯗ ꯈꯨꯗꯣꯜ ꯇꯝꯖꯒꯦ꯫ ꯅꯥꯒꯥ ꯑꯦꯔꯤꯌꯥꯗ ꯁꯕ ꯒ꯭ꯔꯨꯞꯀꯤ ꯀꯦꯝꯞ ꯊꯝꯕ ꯌꯥꯔꯣꯏ꯫ ꯀꯨꯀꯤ-ꯖꯣꯒꯤ ꯁꯕ ꯒ꯭ꯔꯨꯞꯀꯤ ꯃꯤꯍꯨꯠꯁꯤꯡ ꯑꯃꯗꯤ ꯃꯤꯅꯤꯁꯇ꯭ꯔꯤ ꯑꯣꯐ ꯍꯣꯝ ꯑꯦꯐꯤꯌꯔꯁ, MHAꯒꯤ ꯃꯔꯛꯇ ꯃꯩꯇꯩ ꯇꯥꯕ ꯃꯐꯝꯁꯤꯡꯒ ꯅꯛꯅꯅ ꯆꯤꯡꯈꯣꯡ ꯆꯤꯡꯌꯥꯗ ꯂꯩꯔꯤꯕ ꯁꯕ ꯒ꯭ꯔꯨꯞꯁꯤꯡꯒꯤ ꯗꯤꯖꯤꯒꯅꯦꯇꯦꯗ ꯀꯦꯝꯞ ꯇꯔꯦꯠ ꯑꯇꯣꯞꯄ ꯃꯐꯝꯁꯤꯡꯗ ꯍꯣꯡꯗꯣꯛꯅꯕ ꯌꯥꯅꯈꯤꯕ ꯑꯗꯨ ꯅꯥꯒꯥ ꯇꯥꯕ ꯃꯐꯝꯁꯤꯡꯗ ꯀꯦꯝꯞꯁꯤꯡ ꯊꯝꯖꯤꯜꯂꯛꯄ ꯌꯥꯔꯣꯏ ꯍꯥꯏꯅ ꯐꯨꯠꯍꯤꯜ ꯅꯥꯒꯥ ꯀꯣꯑꯣꯔꯗꯤꯅꯦꯁꯟ ꯀꯃꯤꯇꯤ, FNCCꯅ ꯍꯥꯏꯔꯤ꯫ FNCCꯅ ꯊꯥꯗꯣꯔꯛꯄ ꯆꯦꯔꯣꯜ ꯑꯃꯗ, ꯃꯩꯇꯩ ꯇꯥꯕ ꯃꯐꯝꯁꯤꯡꯒ ꯅꯛꯅꯅ ꯍꯧꯖꯤꯛ ꯂꯩꯔꯤꯕ ꯁꯕ ꯒ꯭ꯔꯨꯞꯀꯤ ꯀꯦꯝꯞ ꯇꯔꯦꯠ ꯑꯇꯣꯞꯄ ꯃꯐꯝꯁꯤꯡꯗ ꯍꯣꯡꯗꯣꯛꯅꯕ ꯋꯥꯐꯝ ꯌꯥꯅꯈꯤꯕ ꯑꯗꯨꯒꯤ ꯃꯇꯨꯡ ꯏꯟꯅ, ꯃꯐꯝ ꯍꯣꯡꯗꯣꯔꯛꯄꯗ ꯅꯥꯒꯥ ꯑꯦꯔꯤꯌꯥꯒꯤ ꯃꯅꯨꯡꯗ ꯀꯦꯝꯞꯁꯤꯡ ꯁꯥꯖꯤꯜꯂꯛꯄ ꯌꯥꯔꯣꯏ ꯑꯃꯗꯤ ꯍꯥꯟꯅ ꯅꯥꯒꯥ ꯇꯥꯕ ꯃꯐꯝꯁꯤꯡꯒ ꯅꯛꯅꯅ ꯂꯩꯔꯤꯕ ꯗꯤꯖꯤꯒꯅꯦꯇꯦꯗ ꯀꯦꯝꯞꯁꯤꯡ ꯑꯗꯨꯁꯨ ꯑꯊꯨꯕ ꯃꯇꯝꯗ ꯑꯇꯣꯞꯄ ꯃꯐꯝꯁꯤꯡꯗ ꯍꯣꯡꯗꯣꯛꯀꯗꯕꯅꯤ ꯍꯥꯏꯔꯤ꯫ ꯆꯦꯔꯣꯜ ꯑꯗꯨꯅ ꯃꯈꯥ ꯇꯥꯔꯗꯨꯅ, ꯅꯥꯒꯥꯒꯤ ꯏꯄꯥ ꯏꯄꯨꯁꯤꯡꯅ ꯊꯝꯕꯤꯔꯝꯕ ꯂꯝꯁꯤꯡꯗ ꯀꯨꯀꯤꯂꯦꯟꯒꯤ ꯃꯪꯂꯥꯟꯗ ꯂꯝ ꯈꯣꯞꯆꯤꯟꯕꯒꯤ ꯊꯕꯛ ꯂꯦꯞꯇꯅ ꯆꯠꯊꯔꯛꯂꯤ꯫ ꯊꯧꯑꯣꯡ ꯑꯁꯤ ꯅꯥꯒꯥꯒꯤ ꯄꯨꯋꯥꯔꯤ ꯏꯀꯥꯏ ꯈꯨꯝꯅꯗꯕ ꯑꯃꯗꯤ ꯍꯤꯡꯁꯥꯒꯤ ꯊꯧꯗꯣꯛꯁꯤꯡ ꯊꯣꯛꯅꯕ ꯕꯥꯔꯇꯣꯟ ꯇꯧꯕꯅꯤ ꯍꯥꯏꯅ FNCCꯅ ꯂꯧꯒꯅꯤ꯫ ꯍꯟꯗꯛꯇꯤ ꯀꯨꯀꯤꯁꯤꯡꯅ ꯅꯥꯒꯥꯒꯤ ꯈꯨꯜꯁꯤꯡ ꯀꯥꯏꯐꯨꯟ ꯗꯩꯖꯥꯡ, ꯅꯥꯡꯅꯥꯡ ꯑꯃꯁꯨꯡ ꯑꯇꯩ ꯄꯥꯝ ꯀꯌꯥꯗ ꯑꯦꯇꯦꯛ ꯆꯠꯊꯔꯛꯄ ꯊꯧꯗꯣꯛꯁꯤꯡ ꯂꯩꯈ꯭ꯔꯦ꯫ ꯀꯥꯝꯖꯣꯡ, ꯇꯦꯡꯅꯧꯄꯜ, ꯆꯥꯟꯗꯦꯜ, ꯀꯥꯡꯄꯣꯛꯄꯤ, ꯅꯣꯅꯦ, ꯁꯦꯅꯥꯄꯇꯤꯒꯤ ꯃꯐꯝ ꯀꯌꯥ ꯀꯨꯀꯤ ꯒ꯭ꯔꯨꯞꯁꯤꯡꯅ ꯇꯞꯅ ꯇꯞꯅ ꯂꯝ ꯈꯣꯞꯆꯤꯟꯕ ꯍꯧꯔꯛꯂꯤ꯫ ꯃꯁꯤꯃꯛ ꯅꯥꯒꯥ ꯃꯤꯌꯥꯝꯒꯤ ꯑꯥꯏꯗꯦꯟꯇꯤꯇꯤ ꯑꯃꯁꯨꯡ ꯇꯦꯔꯤꯇꯣꯔꯤꯌꯦꯜ ꯔꯥꯏꯠꯁꯇ ꯁꯤꯡꯅꯕꯅꯤ ꯍꯥꯏꯅꯁꯨ ꯐꯣꯡꯗꯣꯔꯛꯂꯤ꯫ ꯂꯣꯏꯅꯅ ꯀꯨꯀꯤ ꯀꯝꯃꯨꯅꯤꯇꯤꯅ ꯅꯥꯒꯥ ꯃꯤꯌꯥꯝꯒꯤ ꯑꯥꯏꯗꯦꯟꯇꯤꯇꯤ ꯏꯀꯥꯏ ꯈꯨꯝꯅꯗꯨꯅ ꯃꯈꯥ ꯇꯥꯅ ꯑꯁꯤꯒꯨꯝꯕ ꯊꯧꯑꯣꯡꯁꯤꯡ ꯆꯠꯊꯕ ꯂꯦꯞꯅꯕ ꯈꯪꯍꯟꯕꯒ ꯂꯣꯏꯅꯅ ꯃꯈꯥ ꯇꯥꯅ ꯅꯥꯒꯥꯒꯤ ꯂꯝ ꯈꯣꯞꯆꯤꯟꯅꯕ ꯊꯕꯛ ꯇꯧꯔꯛꯂꯕꯗꯤ ꯆꯞ ꯆꯥꯕ ꯄꯥꯎꯈꯨꯝ ꯅꯥꯒꯥꯁꯤꯡꯅ ꯄꯤꯒꯅꯤ ꯍꯥꯏꯅꯁꯨ FNCCꯒꯤ ꯃꯥꯏꯀꯩꯗꯒꯤ ꯆꯦꯛꯁꯤꯟ ꯋꯥꯐꯝ ꯊꯝꯂꯛꯂꯤ꯫ ꯃꯈꯥ ꯇꯥꯔꯕ ꯄꯥꯎꯗ, LPG ꯑꯃꯗꯤ ꯑꯣꯏꯜ ꯇꯦꯡꯀꯔ ꯗ꯭ꯔꯥꯏꯚꯔꯁꯤꯡ ꯈꯣꯡꯖꯪ ꯆꯪꯁꯤꯜꯂꯤ꯫ ꯁꯦꯛꯃꯥꯏ ꯕꯣꯇ꯭ꯂꯤꯡ ꯄ꯭ꯂꯥꯟꯠ ꯑꯃꯗꯤ ꯃꯥꯂꯣꯝ ꯑꯣꯏꯜ ꯗꯤꯄꯣ ꯊꯤꯡꯕꯒꯤ ꯈꯣꯡꯖꯪ ꯆꯪꯁꯤꯜꯂꯛꯀꯗꯧꯔꯤ꯫ ꯄꯨꯂꯤꯁ ꯄꯥꯔꯁꯣꯅꯦꯜ ꯑꯅꯤꯅ LPG tanker driver ꯈꯨꯉꯨꯆꯝ ꯍꯦꯔꯣꯖꯤꯠ ꯐꯨꯔꯝꯕꯒꯤ ꯃꯥꯌꯣꯛꯇ LPG ꯑꯃꯁꯨꯡ ꯑꯣꯏꯜ ꯇꯦꯡꯀꯔ ꯗ꯭ꯔꯥꯏꯚꯔꯁꯤꯡꯅ ꯆꯪꯁꯤꯜꯂꯛꯈꯤꯕ ꯁ꯭ꯇꯤꯌꯥꯔꯤꯡ ꯄꯥꯏꯗꯕꯒꯤ ꯈꯣꯡꯖꯪ ꯉꯁꯤ ꯅꯨꯃꯤꯠ 3ꯅꯤ ꯁꯨꯈ꯭ꯔꯦ꯫ ꯈꯣꯡꯖꯝ ꯍꯤꯔꯣꯖꯤꯠꯄꯨ ꯐꯨꯔꯝꯈꯤꯕ ꯄꯨꯂꯤꯁ ꯄꯥꯔꯁꯣꯅꯦꯜ ꯑꯅꯤ ꯐꯥꯗꯨꯅ ꯂꯣꯒꯤ ꯑꯣꯏꯕ ꯆꯩꯔꯥꯛ ꯄꯤꯗ꯭ꯔꯤꯕ ꯐꯥꯎꯕ ꯁ꯭ꯇꯤꯌꯥꯔꯤꯡ ꯄꯥꯏꯗꯕꯒꯤ ꯈꯣꯡꯖꯪ ꯆꯪꯁꯤꯟꯒꯅꯤ ꯍꯥꯏꯅ ꯂꯥꯎꯊꯣꯛꯈꯤꯕꯒ ꯂꯣꯏꯅꯅ ꯗ꯭ꯔꯥꯏꯚꯔꯁꯤꯡꯒꯤ ꯗꯤꯃꯥꯟ ꯑꯁꯤ ꯂꯩꯉꯥꯛꯅ ꯇꯥꯁꯤꯟ ꯎꯁꯤꯟꯅꯗꯅ ꯂꯩꯊꯣꯛꯂꯕꯗꯤ ꯁꯦꯛꯃꯥꯏ ꯕꯣꯇ꯭ꯂꯤꯡ ꯄ꯭ꯂꯥꯟꯠ ꯑꯃꯗꯤ ꯃꯥꯂꯝ ꯑꯣꯏꯜ ꯗꯤꯄꯣ ꯊꯤꯡꯕ ꯌꯥꯎꯅ ꯈꯣꯡꯖꯪ ꯀꯌꯥ ꯆꯪꯁꯤꯜꯂꯒꯅꯤ ꯍꯥꯏꯅꯁꯨ ꯂꯥꯎꯊꯣꯛꯈ꯭ꯔꯦ꯫ ꯗ꯭ꯔꯥꯏꯚꯔꯁꯤꯡ ꯁ꯭ꯇꯤꯌꯥꯔꯤꯡ ꯄꯥꯏꯗꯕꯒꯤ ꯈꯣꯡꯖꯪ ꯆꯪꯁꯤꯟꯈꯤꯕ ꯑꯁꯤꯅ ꯃꯔꯝ ꯑꯣꯏꯗꯨꯅ ꯏꯝꯐꯥꯜꯗꯒꯤ ꯖꯤꯔꯤꯕꯥꯝ ꯇꯝꯅ ꯆꯠꯈꯤꯒꯗꯕ LPG ꯑꯃꯗꯤ ꯑꯣꯏꯜ ꯇꯦꯡꯀꯔ 120 ꯍꯦꯟꯅ ꯃꯣꯏꯔꯥꯡꯄꯣꯛꯄꯤꯗꯒꯤ ꯀꯩꯊꯦꯜꯃꯥꯟꯕꯤ ꯐꯥꯎꯕꯒꯤ ꯃꯔꯛꯇ ꯈꯥꯝꯗꯨꯅ ꯂꯩꯔꯤ ꯍꯥꯏꯔꯤ꯫ ꯆꯪꯁꯤꯜꯂꯤꯕ ꯈꯣꯡꯖꯪ ꯑꯁꯤꯒꯤ ꯃꯇꯥꯡꯗ LPG tanker driver PH ꯑꯣꯖꯤꯠꯅ ꯐꯣꯡꯗꯣꯔꯛꯄꯗ, ꯊꯥ ꯑꯁꯤꯒꯤ 15ꯒꯤ ꯑꯌꯨꯛ ꯄꯨꯡ 11:30ꯔꯣꯝ ꯇꯥꯕꯗ LPG tanker driver ꯈꯣꯡꯖꯝ ꯍꯦꯔꯣꯖꯤꯠꯅ ꯁꯦꯛꯃꯥꯏ ꯕꯣꯇ꯭ꯂꯤꯡ ꯄ꯭ꯂꯥꯟꯠꯇ LPG ꯊꯔꯝꯂꯒ ꯍꯜꯂꯛꯄꯒꯤ ꯂꯝꯕꯤꯗ ꯂꯨꯋꯥꯡꯁꯪꯕꯝꯗ ꯂꯩꯕ ꯍꯥꯟꯅꯒꯤ ꯆꯤꯐ ꯃꯤꯅꯤꯁꯇꯔ ꯑꯦꯟ ꯕꯤꯔꯦꯟꯒꯤ ꯌꯨꯝꯗꯒꯤ ꯊꯧꯗꯣꯔꯛꯄ ꯅꯝꯕꯔ ꯄ꯭ꯂꯦꯠ ꯌꯥꯎꯗꯕ ꯑꯉꯧꯕ ꯃꯆꯨꯒꯤ ꯕꯨꯂꯦꯠ ꯄ꯭ꯔꯨꯐ ꯁ꯭ꯀꯣꯔꯄꯤꯑꯣ ꯑꯃꯗ ꯇꯣꯡꯕ ꯄꯨꯂꯤꯁ ꯄꯥꯔꯁꯣꯅꯦꯜ ꯑꯅꯤꯅ ꯍꯦꯔꯣꯖꯤꯠꯄꯨ ꯈꯥꯕꯝ ꯂꯝꯈꯥꯏ ꯈꯔ ꯍꯦꯟꯗꯣꯔꯛꯄꯗ ꯈꯥꯝꯂꯒ ꯁꯔꯚꯤꯁ ꯔꯤꯚꯣꯜꯚꯔꯅ ꯃꯀꯣꯛꯇ ꯑꯃꯗꯤ ꯌꯣꯠꯆꯩꯅ ꯃꯈꯨꯠꯇ ꯀꯟꯕꯗꯒꯤ ꯂꯥꯏꯀꯠꯅꯔꯤꯕꯅꯤ꯫ ꯑꯁꯤꯒꯨꯝꯕ ꯄꯨꯂꯤꯁ ꯄꯥꯔꯁꯣꯅꯦꯜꯁꯤꯡꯒꯤ ꯀꯥ ꯍꯦꯟꯕ ꯊꯧꯑꯣꯡ ꯑꯁꯤꯕꯨ ꯍꯥꯏꯋꯦꯗ ꯃꯊꯧ ꯇꯧꯔꯤꯕ ꯗ꯭ꯔꯥꯏꯚꯔꯁꯤꯡꯅ ꯑꯀꯟꯕ ꯃꯑꯣꯡꯗ ꯀꯟꯗꯦꯝ ꯇꯧꯏ꯫ ꯗ꯭ꯔꯥꯏꯚꯔꯁꯤꯡꯅ ꯇꯧꯔꯤꯕ ꯗꯤꯃꯥꯟ ꯑꯁꯤ ꯊꯕꯛꯇ ꯑꯣꯟꯊꯣꯛꯇꯕ ꯇꯥꯔꯕꯗꯤ ꯃꯈꯥ ꯇꯥꯅ ꯑꯀꯟꯕ ꯈꯣꯡꯖꯪ ꯆꯪꯁꯤꯟꯅꯕ ꯁꯦꯝ ꯁꯥꯕ ꯂꯣꯏꯔꯦ ꯍꯥꯏꯅꯁꯨ PH ꯑꯣꯖꯤꯠꯅ ꯐꯣꯡꯗꯣꯔꯛꯂꯤ꯫ ꯃꯈꯥ ꯇꯥꯔꯛꯄ ꯄꯥꯎꯗ, ꯀꯣꯚꯤꯗ ꯅꯧꯅ ꯄꯣꯖꯤꯇꯤꯚ ꯑꯍꯨꯝ ꯑꯣꯏꯔꯦ, ꯑꯦꯛꯇꯤꯚ ꯀꯦꯁ 35 ꯂꯩꯔꯦ꯫ ꯃꯅꯤꯄꯨꯔꯗ ꯉꯁꯤꯁꯨ ꯅꯧꯅ ꯃꯤꯑꯣꯏ ꯑꯍꯨꯝ ꯀꯣꯚꯤꯗ ꯄꯣꯖꯤꯇꯤꯚ ꯑꯣꯏꯗꯨꯅ ꯄꯣꯖꯤꯇꯤꯚ ꯀꯦꯁ 37 ꯁꯨꯈ꯭ꯔꯦ꯫ ꯑꯗꯨꯝ ꯑꯣꯏꯅꯃꯛ, ꯄꯣꯖꯤꯇꯤꯚ ꯀꯦꯁ 37 ꯑꯁꯤꯒꯤ ꯃꯅꯨꯡꯗꯒꯤ ꯃꯤꯑꯣꯏ ꯑꯅꯤ ꯀꯣꯚꯤꯗ ꯂꯥꯏꯆꯠꯇꯒꯤ ꯐꯗꯨꯅ ꯍꯧꯖꯤꯛ ꯍꯧꯖꯤꯛ ꯑꯦꯛꯇꯤꯚ ꯀꯦꯁ 35 ꯂꯩꯔꯤ꯫ ꯉꯁꯤ ꯐꯪꯕ ꯔꯤꯄꯣꯔꯠ ꯑꯃꯒꯤ ꯃꯇꯨꯡ ꯏꯟꯅ, ꯅꯧꯅ ꯀꯣꯚꯤꯗ ꯄꯣꯖꯤꯇꯤꯚ ꯑꯣꯏꯕ ꯊꯦꯡꯅꯈꯤꯕ ꯗꯤꯁꯇ꯭ꯔꯤꯛꯁꯤꯡ ꯑꯗꯨꯗꯤ ꯏꯝꯐꯥꯜ ꯏꯁ ꯑꯃ, ꯏꯝꯐꯥꯜ ꯋꯦꯁ ꯑꯃ ꯑꯃꯗꯤ ꯇꯦꯡꯅꯧꯄꯜ ꯗꯤꯁꯇ꯭ꯔꯤꯛꯇ ꯑꯃꯅꯤ꯫ ꯉꯁꯤꯒꯤ ꯑꯣꯏꯅ ꯑꯄꯨꯟꯕ ꯁꯦꯝꯄꯜ 22 ꯇꯦꯁ ꯇꯧꯕꯒꯤ ꯃꯅꯨꯡꯗ ꯑꯍꯨꯝ ꯄꯣꯖꯤꯇꯤꯚ ꯑꯣꯏꯕ ꯊꯦꯡꯅꯈꯤꯕꯅꯤ꯫ ꯍꯧꯖꯤꯛ ꯐꯥꯎꯕꯗ ꯑꯦꯛꯇꯤꯚ ꯀꯦꯁ 35ꯃꯛ ꯍꯣꯝ ꯑꯥꯏꯁꯣꯂꯦꯁꯟꯗ ꯂꯩꯔꯤ꯫ ꯍꯧꯖꯤꯛ ꯐꯥꯎꯕꯗ ꯂꯥꯏꯆꯠ ꯑꯁꯤꯅ ꯃꯔꯝ ꯑꯣꯏꯔꯒ ꯁꯤꯈꯤꯕꯒꯤ ꯔꯤꯄꯣꯔꯠ ꯂꯩꯇ꯭ꯔꯤ꯫ ꯄꯟꯕ ꯌꯥꯕꯗꯤ, ꯃꯅꯤꯄꯨꯔꯒꯤ ꯑꯣꯏꯅ ꯍꯧꯈꯤꯕ ꯀꯨꯝꯖꯥ 2020ꯗꯒꯤ ꯍꯧꯖꯤꯛ ꯐꯥꯎꯕꯗ ꯀꯣꯚꯤꯗ ꯄꯣꯖꯤꯇꯤꯚ ꯀꯦꯁ 1,40,077 ꯁꯨꯈꯤꯕꯒ ꯂꯣꯏꯅꯅ 1,37,893 ꯗꯤꯁꯆꯥꯔꯖ ꯇꯧꯈ꯭ꯔꯦ꯫ ꯂꯥꯏꯆꯠ ꯑꯁꯤꯅ ꯃꯔꯝ ꯑꯣꯏꯔꯒ ꯍꯧꯖꯤꯛ ꯐꯥꯎꯕꯗ ꯃꯤꯑꯣꯏ 2,149 ꯂꯩꯈꯤꯗ꯭ꯔꯦ ꯍꯥꯏꯔꯤ꯫ ꯅꯤꯡꯁꯤꯡꯕ ꯌꯥꯕꯗꯤ, ꯂꯥꯏꯆꯠ ꯑꯁꯤꯗꯒꯤ ꯉꯥꯛꯊꯣꯛꯅꯕ ꯉꯔꯥꯡ ꯂꯩꯉꯥꯛꯅ ꯀꯣꯚꯤꯗ ꯑꯦꯗꯚꯥꯏꯖꯔꯤ ꯊꯣꯛꯄ ꯂꯩꯈ꯭ꯔꯕꯅꯤ꯫ ꯑꯦꯗꯚꯥꯏꯖꯔꯤ ꯑꯁꯤꯒꯤ ꯃꯇꯨꯡ ꯏꯟꯅ ꯃꯤꯌꯥꯝ ꯄꯨꯟꯕ ꯃꯐꯝ, ꯅꯛꯅ ꯐꯝꯃꯤꯟꯅꯕ ꯃꯇꯝꯗ ꯁꯨꯡꯁꯣꯏ ꯁꯣꯏꯗꯅ ꯐꯦꯁ ꯃꯥꯁꯛ ꯎꯞꯄ, ꯁꯣꯁꯤꯌꯦꯜ ꯗꯤꯁꯇꯦꯟꯁꯤꯡ ꯊꯝꯕ, ꯈꯨꯠ ꯅꯤꯡꯊꯤꯅ ꯍꯥꯝꯗꯣꯛꯅꯕ ꯊꯝꯈꯤꯕꯅꯤ꯫ ꯃꯁꯤꯗ ꯅꯠꯇꯅ ꯃꯤꯌꯥꯝꯅ ꯃꯔꯨꯑꯣꯏꯅ ꯄꯤꯛꯂꯤꯕ ꯑꯉꯥꯡꯁꯤꯡ, ꯃꯤꯔꯣꯟꯕꯤ ꯅꯨꯄꯤꯁꯤꯡ, ꯑꯍꯜ ꯑꯣꯏꯔꯕꯁꯤꯡ ꯑꯃꯗꯤ ꯃꯁꯥ ꯁꯣꯟꯕ ꯃꯤꯑꯣꯏꯁꯤꯡꯅ ꯀꯩꯊꯦꯜ ꯑꯃꯗꯤ ꯃꯤꯌꯥꯝ ꯇꯤꯟꯕ ꯃꯐꯝꯁꯤꯡꯗꯒꯤ ꯂꯥꯞꯅ ꯂꯩꯅꯕ ꯈꯪꯍꯟꯈꯤꯕꯅꯤ꯫ ꯂꯣꯛ ꯈꯨꯕ ꯑꯃꯗꯤ ꯍꯥꯛꯊꯤ ꯈꯟꯕ ꯃꯇꯝꯗ ꯔꯨꯃꯥꯜ ꯅꯠꯇ꯭ꯔꯒ ꯇꯤꯁꯨꯅ ꯈꯨꯝꯖꯤꯟꯕꯤꯕ, ꯀꯣꯚꯤꯗ ꯑꯣꯏꯔꯝꯕ ꯌꯥꯏ ꯍꯥꯏꯅ ꯆꯤꯡꯅꯕ ꯃꯤꯑꯣꯏꯁꯤꯡ ꯇꯣꯈꯥꯏꯅ ꯊꯝꯕꯒ ꯂꯣꯏꯅꯅ ꯃꯅꯥꯛ ꯅꯛꯄ ꯍꯦꯜꯊ ꯁꯦꯟꯇꯔꯁꯤꯡꯗ ꯄꯥꯎ ꯄꯤꯕꯤꯅꯕꯁꯨ ꯑꯦꯗꯚꯥꯏꯖꯔꯤ ꯑꯁꯤꯅ ꯃꯤꯌꯥꯝꯗ ꯈꯪꯍꯟꯈꯤꯕꯅꯤ꯫ ꯂꯥꯏꯆꯠ ꯑꯁꯤꯒ ꯃꯔꯤ ꯂꯩꯅꯅ ꯃꯤꯌꯥꯝꯅ ꯇꯧꯔꯣꯏꯗꯕ ꯊꯕꯛꯁꯤꯡꯒꯤ ꯃꯇꯥꯡꯗ ꯇꯣꯉꯥꯟ ꯇꯣꯉꯥꯟꯕ ꯀꯥꯡꯂꯣꯟꯁꯤꯡ ꯈꯪꯍꯜꯂꯗꯨꯅ ꯃꯤꯌꯥꯝ ꯇꯤꯟꯕ ꯃꯐꯝꯁꯤꯡꯗ ꯂꯣꯛ ꯇꯤꯟ ꯁꯤꯠꯇꯕ, ꯈꯨꯠꯅ ꯃꯤꯠ ꯅꯥꯇꯣꯟ ꯄꯥꯏꯗꯕ, ꯑꯇꯣꯞꯄ ꯃꯤꯑꯣꯏꯁꯤꯡꯗ ꯈꯨꯠ ꯁꯣꯛꯅꯗꯕ, ꯑꯃꯣꯠꯄ ꯃꯐꯝꯁꯤꯡꯗ ꯈꯨꯠꯅ ꯁꯣꯛꯇꯅꯕ, ꯂꯣꯏꯅꯅ ꯁꯣꯔ ꯍꯣꯟꯕꯒꯤ ꯅꯨꯡꯉꯥꯏꯇꯕ ꯂꯩꯕꯁꯤꯡꯅ ꯁ꯭ꯀꯨꯜ, ꯊꯕꯛ ꯃꯐꯝ, ꯃꯤꯌꯥꯝ ꯇꯤꯟꯕ ꯃꯐꯝꯁꯤꯡꯗ ꯆꯠꯇꯅꯕꯁꯨ ꯅꯤꯡꯊꯤꯅ ꯈꯪꯍꯟꯕ ꯂꯩꯈ꯭ꯔꯕꯅꯤ꯫ ꯃꯈꯥ ꯇꯥꯔꯛꯄ ꯄꯥꯎꯗ, ꯑꯍꯃꯦꯗꯕꯥꯗꯀꯤ ꯄꯔꯦꯡ ꯀꯥꯏꯐꯝꯗꯒꯤ ꯁꯅꯥ ꯇꯣꯂꯥ 70 ꯑꯃꯁꯨꯡ ꯁꯦꯜ ꯑꯣꯏꯅ ꯂꯨꯄꯥ 40,000 ꯐꯪꯈ꯭ꯔꯦ꯫ ꯊꯥ ꯑꯁꯤꯒꯤ 12ꯗ ꯂꯟꯗꯟꯒꯤ ꯒꯦꯠꯋꯤꯛ ꯑꯦꯌꯥꯔꯄꯣꯔꯠꯇ ꯂꯝꯊꯨꯝꯐꯝ ꯑꯣꯏꯔꯨꯅꯕꯒꯤꯗꯃꯛ ꯑꯍꯃꯦꯗꯕꯥꯗꯇꯒꯤ ꯄꯥꯏꯈꯠꯂꯛꯄꯗ ꯉꯥꯏꯔꯤꯉꯩꯗ ꯀꯥꯏꯗꯨꯅ ꯃꯤꯁꯤ ꯃꯤꯅꯥ ꯆꯥꯎꯅ ꯊꯣꯛꯍꯟꯈꯤꯕ ꯑꯦꯌꯥꯔꯀ꯭ꯔꯥꯐ ꯑꯗꯨꯒꯤ ꯀꯥꯏꯐꯝꯗꯒꯤ ꯆꯍꯤ 56ꯔꯣꯝ ꯁꯨꯔꯕ ꯚꯤꯖꯦ ꯅꯦꯁꯅꯦꯜ ꯑꯃꯅ ꯃꯍꯥꯛꯀꯤ ꯃꯤꯑꯣꯏꯁꯤꯡꯒ ꯂꯣꯏꯅꯅ ꯏꯍꯥꯟ ꯍꯥꯟꯅ ꯇꯦꯡꯕꯥꯡꯅꯕ ꯆꯪꯁꯤꯜꯂꯨꯕꯗ ꯃꯩ ꯆꯥꯛꯂꯕ ꯂꯒꯦꯖꯁꯤꯡꯗ ꯁꯅꯥ ꯇꯣꯂꯥ 70ꯒꯤ ꯂꯩꯇꯦꯡꯒꯤ ꯄꯣꯠꯂꯝꯁꯤꯡ ꯑꯃꯁꯨꯡ ꯁꯦꯜ ꯑꯣꯏꯅ ꯂꯨꯄꯥ 40,000 ꯐꯪꯕꯗꯒꯤ ꯄꯨꯂꯤꯁꯇ ꯈꯨꯠꯁꯤꯟꯅꯈ꯭ꯔꯦ ꯍꯥꯏꯔꯤ꯫ ꯃꯈꯥ ꯇꯥꯔꯛꯄ ꯄꯥꯎꯗ, ꯂꯝꯅꯨꯡꯊꯦꯝꯒꯤ ꯍꯛꯆꯥꯡ ꯏꯝꯐꯥꯜꯗ ꯄꯨꯔꯛꯄ ꯏꯃꯨꯡꯅ ꯄꯥꯝꯗ꯭ꯔꯤ꯫ ꯑꯍꯃꯦꯗꯕꯥꯗꯇꯒꯤ ꯂꯟꯗꯟꯒꯤ ꯒꯦꯠꯋꯤꯛ ꯆꯠꯅꯕ ꯄꯥꯏꯈꯠꯂꯛꯄꯗ ꯉꯥꯏꯔꯤꯉꯩꯗ ꯀꯥꯏꯕꯗꯒꯤ ꯂꯩꯈꯤꯗ꯭ꯔꯕꯤ ꯑꯦꯌꯔ ꯏꯟꯗꯤꯌꯥꯒꯤ ꯗ꯭ꯔꯤꯝꯂꯥꯏꯅꯔ ꯄ꯭ꯂꯦꯟꯒꯤ ꯀꯦꯕꯤꯟ ꯀ꯭ꯔꯨ ꯃꯦꯝꯕꯔ ꯏꯝꯐꯥꯜꯒꯤ ꯑꯣꯜ ꯂꯝꯅꯨꯡꯂꯦꯟꯗꯒꯤ ꯍꯧꯖꯤꯛꯅ ꯀꯥꯡꯄꯣꯛꯄꯤꯗ ꯂꯩꯔꯤꯕ ꯂꯝꯅꯨꯡꯊꯥꯡꯒꯤ ꯊꯋꯥꯏ ꯌꯥꯎꯗ꯭ꯔꯕ ꯍꯛꯆꯥꯡ ꯏꯝꯐꯥꯜꯗ ꯄꯨꯔꯛꯄ ꯃꯍꯥꯛꯀꯤ ꯏꯃꯨꯡ ꯃꯅꯨꯡꯅ ꯄꯥꯝꯗ꯭ꯔꯤ꯫ ꯃꯈꯥ ꯇꯥꯔꯛꯄ ꯄꯥꯎꯗ, ꯑꯇꯣꯞꯄ ꯃꯦ 3 ꯊꯣꯛꯅꯕ ꯁꯤꯟꯒꯅꯨ, FNCC꯫ Manipur ꯃꯅꯨꯡꯗ ꯅꯥꯒꯥꯁꯤꯡꯅ ꯅꯝꯅ ꯈꯨꯟꯗꯥꯕ ꯃꯐꯝꯁꯤꯡꯗ ꯀꯨꯀꯤ ꯃꯤꯂꯤꯇꯦꯟꯠ ꯒ꯭ꯔꯨꯞꯁꯤꯡꯒꯤ ꯁꯨ ꯀꯦꯝꯞꯁꯤꯡ ꯍꯣꯡꯖꯤꯟꯗꯨꯅ ꯃꯅꯤꯄꯨꯔꯗ ꯑꯅꯧꯕ ꯃꯦ 3ꯒꯤ ꯊꯧꯗꯣꯛ ꯑꯃꯨꯛ ꯍꯟꯅ ꯊꯣꯛꯅꯕ ꯁꯤꯟꯒꯅꯨ ꯍꯥꯏꯅ ꯐꯨꯠꯍꯤꯜ ꯅꯥꯒꯥ ꯀꯣꯑꯣꯔꯗꯤꯅꯦꯁꯟ ꯀꯃꯤꯇꯤꯅ ꯃꯤꯅꯤꯁꯇ꯭ꯔꯤ ꯑꯣꯐ ꯍꯣꯝ ꯑꯦꯐꯤꯌꯔꯁꯇ ꯑꯀꯟꯕ ꯋꯥꯐꯝ ꯊꯝꯈ꯭ꯔꯦ꯫